ꯌꯨꯝꯗ ꯂꯩꯍꯧꯔꯤꯕ ꯑꯩꯈꯣꯏꯒꯤ ꯅꯨꯄꯤꯁꯤꯡꯒꯤ ꯗꯥꯏꯇ ꯑꯩꯈꯣꯏꯒꯤꯅꯤ ꯏꯆꯤꯟꯅꯥꯎꯁꯤꯡ ꯑꯩꯒꯤ ꯅꯨꯄꯤꯒꯤ ꯗꯥꯏꯇ ꯑꯩ ꯏꯁꯥꯅ ꯂꯧꯕ ꯇꯥꯏ ꯑꯩꯒꯤ ꯅꯨꯄꯤꯁꯤꯡ ꯅꯠꯇ ꯄꯨꯅꯕꯒꯤ ꯗꯥꯏꯇ ꯑꯩ ꯏꯁꯥꯒꯤꯅꯤ ꯑꯩꯒꯤ ꯏꯆꯥꯁꯤꯡꯗ ꯅꯠꯇ ꯄꯨꯅꯕꯒꯤ ꯗꯥꯏꯇ ꯑꯩ ꯏꯁꯥꯒꯤꯅꯤ ꯑꯩꯒꯤ ꯏꯅꯥꯎꯁꯤꯡꯗ ꯅꯠꯇ ꯄꯨꯅꯕꯒꯤ ꯗꯥꯏꯇ ꯑꯩ ꯏꯁꯥꯒꯤꯅꯤ ꯀꯨ ꯑꯟꯐꯨꯁꯀꯨꯝ ahlikum nara nasasu jahannamꯒꯤ ꯃꯩꯗꯒꯤ ꯀꯜꯂꯨ ꯑꯗꯨꯒ ꯏꯃꯨꯡ ꯃꯅꯨꯡꯁꯨ ꯖꯍannamꯒꯤ ꯃꯩꯗꯒꯤ ꯀꯜꯂꯨ ꯑꯩꯈꯣꯏ ꯃꯁꯦꯟ ꯍꯥꯏꯅꯗ꯭ꯔꯦ ꯉꯁꯤ ꯏꯆꯤꯟꯅꯥꯎꯁꯤꯡ ꯑꯩꯈꯣꯏ ꯃꯁꯦꯟ ꯌꯨꯝꯗꯁꯨ ꯍꯥꯏꯅꯗꯦ ꯑꯃꯒ ꯑꯐꯕꯒꯤꯗꯃꯛ ꯅꯃꯥꯖꯀꯤꯗꯃꯛ ꯍꯥꯏꯅꯗꯦ ꯀꯨꯔআꯟ ꯁꯣꯟꯅꯕꯒꯤꯗꯃꯛꯇ ꯍꯥꯏꯅꯗꯦ ꯇꯁꯕꯤꯍꯥꯠꯀꯤꯗꯃꯛꯇ ꯍꯥꯏꯅꯗꯦ ꯌꯨꯝꯗꯒꯤ ꯊꯣꯛꯄꯤꯔꯛꯑꯣ ꯂꯩꯀꯥꯏꯗ ꯀꯅꯥꯅ ꯀꯔꯤ ꯍꯥꯏꯅꯔꯤ ꯈꯤꯇꯪ ꯁꯤꯀꯥꯏꯠ ꯑꯃ ꯇꯧꯔꯕ ꯃꯇꯝꯗ ꯑꯣꯟꯁꯤꯜꯂꯒ ꯀ꯭ꯔꯣꯁ ꯀꯝꯄ꯭ꯂꯦꯟ ꯑꯩꯈꯣꯏꯗ ꯇꯧꯋꯤ ꯃꯥꯒꯤ ꯃꯆꯥꯅ ꯀꯌꯥꯝ ꯍꯦꯟꯗꯅ ꯃꯥꯒꯤ ꯃꯁꯨꯅ ꯀꯌꯥꯝ ꯍꯦꯟꯗꯅ ꯃꯤꯒꯤ ꯑꯁꯣꯏꯕ ꯊꯤꯔꯤꯕ꯭ꯔꯥ ꯅꯠꯇꯦ ꯋꯜꯂꯥ ꯅꯠꯇꯦ ꯀꯔꯤꯒꯤ ꯍꯥꯏꯔꯣꯏ ꯋꯥꯍꯪ ꯍꯪꯉꯤ ꯑꯩꯈꯣꯏꯒꯤ ꯃꯔꯛꯇꯒꯤ ꯃꯉꯣꯟꯗ ꯀꯅꯥꯅ ꯔꯥꯏꯠ ꯄꯤꯕꯒꯦ ꯄꯤꯔꯤ ꯑꯜꯂꯥꯍꯅ ꯄꯤꯔꯤ ꯑꯩꯈꯣꯏꯗ ꯔꯥꯏꯠ ꯑꯜꯂꯥꯍꯒꯤ ꯅꯕꯤ ꯁꯜꯂꯜꯂꯥꯍु ꯑꯂꯩꯍꯤ ꯋꯁꯜꯂꯝꯅ ꯅꯨꯄꯥ ꯑꯣꯏꯕ ꯈꯨꯗꯤꯡꯃꯛꯇ ꯒ꯭ꯌꯥꯟ ꯂꯧꯁꯤꯡ ꯂꯩꯕ ꯈꯨꯗꯤꯡꯃꯛꯇ ꯑꯗꯨꯒꯤ ꯔꯦꯁꯄꯣꯟꯁꯤꯕꯤꯂꯤꯇꯤ ꯄꯤꯔꯤ ꯗꯥꯏꯇ ꯄꯤꯔꯤ ꯊꯤꯡꯕ ꯇꯥꯏ ꯑꯔꯥꯟꯕꯁꯤꯡ ꯑꯩꯈꯣꯏꯒꯤ ꯃꯥꯡꯗ ꯇꯧꯔꯛꯄ ꯃꯇꯝꯗ ꯊꯤꯡꯗꯕ ꯇꯥꯔꯕꯗꯤ ꯏꯆꯤꯟꯅꯥꯎꯁꯤꯡ ꯅꯣꯡꯃ ꯅꯣꯡꯃꯒꯤ ꯁꯣꯏꯔꯛꯀꯅꯤ ꯄꯨꯝꯅꯃꯛ ꯃꯥꯡꯃꯤꯟꯅꯒꯅꯤ ꯑꯗꯨꯒꯤ ꯐꯤꯕꯝꯗ ꯉꯁꯤ ꯃꯨꯁꯜꯃꯥꯟ ꯂꯩ